ꯋꯥꯏꯠꯅꯔ ꯑꯃꯈꯛꯇ ꯄꯤꯔꯛꯑꯣ꯫ ꯋꯥꯏꯠꯅꯔꯗ ꯄꯤꯔꯛꯑꯣ꯫ ꯀꯩꯅꯣ ꯊꯥꯡ ꯄꯨꯔꯒ ꯆꯠꯂꯤꯁꯤꯕꯨ ꯀꯩꯒꯤꯅꯣ? ꯏꯃꯥ꯫ ꯅꯣꯏ ꯀꯩꯅꯣꯅꯦ? ꯏꯃꯥ꯫ ꯀꯩ ꯅꯔꯁꯅꯣ ꯁꯤꯕꯨ ꯊꯥꯡꯒ ꯇꯦꯟꯅꯣ ꯄꯥꯏꯔ ꯆꯠꯂꯤꯁꯤꯕꯨ ꯀꯤ ꯌꯥꯝꯅ? ꯍꯦꯛ! ꯊꯥꯡ ꯄꯨꯔꯒ ꯆꯠꯂꯦ ꯃꯤ꯫ ꯈꯠꯅꯕ ꯍꯧꯔꯛꯀꯅꯨ, ꯊꯥꯡ ꯌꯥꯎꯔꯤꯁꯦ꯫ ꯏꯃꯥ, ꯑꯩ ꯆꯥꯕꯗꯧꯅ ꯁꯨꯞ ꯆꯥꯕꯗꯨꯅ ꯑꯣꯏꯕ ꯌꯥꯕ ꯅꯠꯇꯦ꯫ ꯏꯃꯥꯅ ꯁꯤꯡꯖꯨ ꯇꯣꯠꯂꯦ ꯍꯥꯏꯌꯣ꯫ ꯏꯃꯥꯅ ꯁꯤꯡꯖꯨ ꯇꯣꯠꯂꯤꯁꯦ ꯍꯥꯎꯗꯅ ꯏꯃꯥꯅ ꯁꯤꯡꯖꯨ ꯇꯣꯠꯂꯦ ꯍꯥꯏꯌꯣ꯫ ꯐꯤꯒ ꯍꯣꯡꯕ ꯅꯪꯗ꯭ꯔꯦ, ꯗ꯭ꯌꯨꯇꯤ ꯍꯜꯂꯛꯄꯁꯦ ꯌꯨꯇ꯭ꯌꯨꯕ ꯇꯧꯕꯅꯦꯅ ꯍꯦꯛꯇ ꯖꯒꯠ ꯄꯨꯝꯅꯃꯛ ꯂꯥꯡꯉꯒ ꯂꯩꯔꯝꯃꯦ꯫ Hello everyone, good morning. ꯑꯁ, ꯅꯨꯡꯁꯥ ꯁꯦꯒꯥ ꯀꯥꯏ ꯂꯩꯔꯝꯃꯦ ꯑꯌꯨꯛꯁꯤꯗ꯫ ꯑꯁꯤꯒꯤ ꯃꯌꯥꯝꯒꯤ ꯑꯁꯤꯒꯤ ꯗꯣꯂꯥꯟꯗ ꯎ ꯊꯥꯔꯤꯁꯦ ꯌꯦꯡꯉꯨ꯫ ꯁꯨꯃꯥꯏꯅ ꯊꯥꯕꯁꯦ ꯌꯥꯝ ꯄꯥꯝꯖꯩ꯫ ꯌꯥꯝ ꯆꯥꯎꯗꯤ ꯆꯥꯎꯋꯦ ꯎꯁꯦ, ꯃꯌꯥꯝ ꯊꯥꯞꯅ ꯎꯕꯩ ꯈꯪꯗ꯭ꯔꯕꯅꯦ꯫ ꯉꯁꯤꯁꯦ ꯈꯣꯏꯗꯧꯁꯨ ꯌꯥꯝ ꯁꯥꯎꯅꯤꯡꯉꯦ, ꯅꯨꯡꯁꯨ ꯅꯨꯡꯉꯥꯏꯕ ꯅꯨꯃꯤꯠꯅꯦ꯫ ꯑꯁ, ꯐꯤꯜꯇꯔꯁꯤꯗꯤ ꯆꯤꯟꯗꯤ ꯉꯁꯛꯀ ꯉꯥꯡꯈꯔꯦ꯫ ꯉꯁꯤ ꯁꯨꯇꯤ ꯐꯪꯗ꯭ꯔꯦ, ꯁꯨꯇꯤ ꯇ꯭ꯔꯥꯏ ꯇꯧꯕꯅꯦ, ꯁꯟꯗꯦꯅꯦꯅ ꯁꯨꯇꯤꯁꯦ ꯐꯪꯗ꯭ꯔꯦ꯫ ꯑꯗꯨ ꯑꯣꯏꯔꯁꯨ ꯏꯃꯥꯟꯅꯕꯤꯒꯤ ꯃꯃꯥ ꯂꯥꯛꯀꯅꯤ ꯃꯅꯤꯄꯨꯔꯗꯒꯤ꯫ ꯑꯗꯣ ꯉꯁꯤ ꯆꯥꯛ ꯆꯔꯥ ꯑꯃ ꯆꯥꯃꯤꯟꯅꯁꯦꯅ ꯍꯥꯏꯕꯅꯦ꯫ ꯑꯗꯣ ꯁꯨꯇꯤ ꯐꯪꯗ꯭ꯔꯦ, ꯑꯗꯣ ꯗ꯭ꯌꯨꯇꯤ ꯂꯣꯏꯔꯒ ꯆꯠꯇꯥꯔꯦ ꯃꯌꯥꯝ꯫ ꯑꯗꯨꯅ ꯍꯣꯔꯦꯟ ꯃꯐꯝꯗꯣ ꯗ꯭ꯌꯨꯇꯤ ꯂꯣꯏꯔꯒ ꯆꯠꯂꯀꯥꯟꯗ ꯌꯧꯔꯒ ꯎꯠꯆꯔꯛꯀꯦ꯫ ꯕꯁꯟ ꯀꯨꯟꯖꯇ ꯆꯠꯇꯣꯏꯅꯦ꯫ ꯀꯅꯥ ꯀꯅꯥ ꯂꯩꯔꯝꯒꯦ, ꯀꯃꯥꯏ ꯀꯃꯥꯏꯅ ꯇꯧꯒꯦ, ꯆꯥꯕ ꯊꯛꯄ ꯌꯥꯔꯒꯗꯤ ꯃꯇꯦꯛ ꯃꯇꯦꯛ ꯍꯥꯞꯆꯔꯛꯀꯦ ꯃꯌꯥꯝ꯫ ꯚꯤꯗꯤꯑꯣꯁꯦ ꯂꯣꯏꯕ ꯐꯥꯎꯕ ꯌꯦꯡꯕꯤꯌꯨ꯫ ꯑꯗꯨꯗꯤ ꯃꯌꯥꯝ, ꯑꯩ ꯆꯠꯅꯕ ꯇꯧꯔꯒꯦ꯫ ꯍꯣꯔꯦꯟ ꯑꯃꯨꯛ ꯍꯣꯁꯄꯤꯇꯥꯜ ꯌꯧꯔꯒ ꯃꯇꯦꯛ ꯑꯃꯃꯨꯛ ꯍꯣꯁꯄꯤꯇꯥꯜꯒꯤ ꯍꯥꯞꯆꯔꯛꯀꯦ꯫ ꯅꯨꯡꯁꯥ ꯌꯥꯝ ꯁꯥꯗꯕꯅꯤꯅ ꯀꯩꯅꯣꯗ ꯑꯣꯏꯅ ꯆꯠꯂꯅꯤ, ꯀꯔꯤꯕ? ꯕꯥꯏꯛꯇ ꯑꯣꯏꯅ ꯆꯠꯂꯅꯤ ꯉꯁꯤꯗꯤ ꯃꯌꯥꯝ꯫ ꯑꯌꯨꯛ ꯅꯨꯡꯊꯤꯟꯗꯒꯗꯤ ꯉꯝꯄꯣꯠꯇꯦꯗ, ꯀꯗꯥꯏꯗꯒꯤ ꯃꯣꯏꯒꯤ ꯕꯥꯏꯛꯇꯒ꯫ ꯀꯩ ꯂꯝꯗ ꯆꯠꯈ꯭ꯔꯖꯥꯠꯅꯣ? ꯅꯨꯡꯁꯥ ꯁꯥꯗꯕꯅꯤꯅ ꯃꯌꯥꯝ ꯉꯁꯤꯗꯤ ꯕꯥꯏꯛꯇ ꯑꯣꯏꯅ ꯆꯠꯂꯅꯤ꯫ ꯕꯥꯏꯛ ꯅꯨꯄꯥꯗꯨ ꯁꯤꯈ꯭ꯔꯕ? ꯃꯥ, ꯁꯤ ꯂꯩꯔꯦ꯫ ꯀꯣꯛ ꯉꯥꯎꯔꯦ꯫ 3920꯫ ꯌꯧꯈ꯭ꯔꯦ, ꯌꯧꯈ꯭ꯔꯦ ꯍꯣꯁꯄꯤꯇꯥꯜ꯫ ꯍꯣꯁꯄꯤꯇꯥꯜ ꯌꯧꯔꯦ꯫ ꯈꯪꯗꯦ, ꯌꯧꯔꯕꯅꯤ꯫ ꯀꯣꯛꯀ ꯉꯥꯎꯋꯦ꯫ ꯆꯦꯟꯖꯤꯡ ꯔꯨꯝꯁꯤꯅꯅꯦ ꯀꯩꯅꯣꯗ ꯂꯩꯔꯦ ꯑꯝꯇꯣꯏꯕ, ꯋꯥꯉꯨꯗ꯫ ꯋꯥꯉꯨꯗ ꯂꯩꯔꯦ, ꯆꯠꯄꯗ ꯁꯤꯗꯣꯔꯦ ꯍꯥꯏꯕ ꯏꯁꯥꯁꯦ꯫ ꯊꯥꯞꯄꯅ, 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 ꯊꯥꯞꯄꯅ꯫ तुझसे शुरू। ꯊꯕꯛ ꯍꯧꯔꯒꯦ꯫ ꯀꯣꯛꯀ ꯆꯤꯛꯑꯣꯏꯕ ꯅꯪꯒꯤ ꯔꯣꯁꯇꯔꯒꯤ ꯃꯇꯥꯡꯁꯦ꯫ ꯁꯦ, ꯐꯥꯏꯜꯒꯁꯦ ꯁꯠ ꯁꯠ ꯏꯊꯣꯛꯑꯣ꯫ ꯚꯤꯗꯤꯑꯣ ꯅꯨꯡꯗꯣ ꯅꯝꯕ ꯌꯥꯕ ꯅꯠꯇꯦ ꯍꯧꯖꯤꯛ꯫ ꯑꯦꯡꯒ꯭ꯔꯤ ꯕꯥꯔꯗ꯫ ꯑꯦꯡꯒ꯭ꯔꯤ ꯕꯥꯔꯗꯅꯦ ꯁꯤꯅ ꯑꯩꯈꯣꯏ꯫ ꯏꯁ, ꯃꯩꯇꯩꯔꯣꯟ ꯂꯣꯏ ꯊꯣꯛꯑꯕꯅꯤ꯫ ꯌꯧꯔꯦ, ꯌꯧꯔꯦ ꯃꯣꯏꯒꯤ ꯃꯄꯥꯁꯦ꯫ ꯃꯣꯏ ꯁꯣꯔꯣꯛ ꯃꯅꯥꯛꯇ ꯂꯩꯕꯅꯤ꯫ ꯃꯥ, ꯀꯩꯅꯣ? ꯌꯧꯔꯦ꯫ ꯋꯥꯕꯅꯁꯨ ꯁꯤꯔꯦ꯫ ꯗ꯭ꯌꯨꯇꯤꯁꯦ ꯀꯅꯥ ꯀꯅꯥꯕꯨ ꯂꯩꯔꯝꯗꯣꯏꯅꯣ ꯈꯪꯗꯦ꯫ Open the door. ꯀꯅꯥꯅꯣ? ꯑꯩꯅꯦ꯫ ꯆꯥꯛ ꯀꯧꯔꯒ ꯅꯣꯏꯅ ꯀꯥꯎꯔꯕ? ꯀꯅꯥꯅꯣ ꯍꯪꯉꯛꯏꯁꯤꯕꯣ? ꯀꯩꯅꯣ ꯃꯥ ꯂꯣꯏ ꯊꯥꯡꯗꯣꯛꯇꯅ ꯂꯩꯔꯝꯃꯦ ꯖꯒꯠ ꯄꯨꯝꯅꯃꯛ꯫ ꯀꯩ ꯀꯩꯅꯣ? ꯎꯇꯤ ꯑꯁꯪꯕ ꯊꯣꯡꯉꯦ, ꯀꯥꯡꯍꯧ ꯉꯧꯔꯦ꯫ ꯁꯤꯅ ꯀꯩꯅꯣ? ꯁꯤꯡꯖꯨ ꯇꯧꯔꯦ꯫ ꯁꯤꯡꯖꯨꯁꯨ ꯌꯥꯎꯔꯦ꯫ ꯃꯨꯛꯕꯥꯡꯒꯤ ꯔꯦꯗꯤꯅꯦ ꯍꯥꯏꯌꯦ꯫ ꯔꯦꯗꯤ ꯇꯨ ꯏꯠ ꯑꯣꯏꯈ꯭ꯔꯦ ꯉꯁꯤꯁꯦ꯫ ꯆꯥꯛ ꯍꯥꯎꯅ ꯆꯥꯊꯣꯛꯑꯁꯤ꯫ ꯆꯥꯛꯈꯨꯝꯗꯅ ꯀꯅꯥ ꯂꯩꯅꯣ? ꯕꯦꯕꯤ ꯂꯩ, ꯕꯦꯕꯤ꯫ ꯕꯦꯕꯤ, ꯅꯪꯗꯤ ꯀꯗꯩꯅꯣ, ꯏꯃꯥ? ꯍꯥꯏ ꯇꯧꯔꯁꯤ, ꯕꯦꯕꯤ, ꯑꯝꯇ꯫ ꯀꯩꯅꯣ ꯍꯧꯕ ꯂꯣꯏꯔꯕ? ꯁꯤꯡꯖꯨꯁꯦꯁꯨ ꯂꯩꯌꯦ꯫ ꯁꯤꯡꯖꯨꯁꯤꯅ ꯃꯅꯤꯄꯨꯔꯒꯤ ꯈꯨꯝꯄꯥꯛ ꯑꯝꯗ ꯊꯤꯜꯂꯨꯗꯣꯔꯤꯕ꯭ꯔꯥ ꯑꯃ ꯇꯧꯔꯤ ꯃꯌꯥꯝꯁꯦ꯫ ꯎꯇꯤꯁꯤꯁꯨ ꯐ꯭ꯂꯥꯏꯠꯇ ꯊꯤꯜꯂꯨꯔꯁꯤ꯫ ꯀꯅꯥ ꯀꯅꯥꯅꯣ? ꯍꯥꯎꯔꯣꯏꯗ꯭ꯔꯣ ꯌꯦꯡꯉꯨ ꯇꯨ꯫ ꯍꯥꯎꯅꯤ꯫ ꯒ꯭ꯔꯤꯟꯅꯦ, ꯒ꯭ꯔꯤꯟ꯫ ꯇꯨ꯫ ꯍꯥꯏ ꯃꯌꯥꯝ꯫ ꯃꯌꯥꯝ, ꯉꯁꯤꯗꯤ ꯏꯃꯥꯅ ꯃꯅꯤꯄꯨꯔꯗꯒꯤ ꯍꯤꯟꯖꯥꯡ ꯃꯌꯥꯝ ꯑꯃ ꯄꯨꯔꯛꯑꯝꯃꯦ꯫ ꯍꯤꯟꯖꯥꯡꯁꯦ ꯀꯩꯅꯣꯅꯦ, ꯎꯇꯤ ꯑꯁꯪꯕ ꯊꯣꯡꯕ꯫ ꯁꯤ ꯍꯥꯏꯔꯛꯑꯣ, ꯁꯤ ꯀꯩꯅꯣ ꯍꯤꯟꯖꯥꯡꯁꯦ ꯍꯥꯏꯔꯛꯑꯣ꯫ ꯀꯥꯡꯍꯧ꯫ ꯀꯥꯡꯍꯧ꯫ ꯁꯤꯅ ꯁꯤꯡꯖꯨ꯫ ꯁꯣꯝꯒꯤꯗꯤ ꯅꯣꯏ ꯍꯥꯏꯔꯛꯑꯣ꯫ ꯕꯣꯔꯥ꯫ ꯕꯣꯔꯥ꯫ ꯍꯥꯏꯔꯤꯕ ꯃꯅꯤꯄꯨꯔꯒꯤ ꯃꯊꯦꯜꯁꯤ ꯑꯣꯏꯅ ꯆꯥꯖꯔꯒꯦ꯫ ꯉꯁꯤꯗꯤ ꯁꯥ ꯉꯥ ꯆꯥꯕ ꯌꯥꯗ꯭ꯔꯦ ꯑꯩꯈꯣꯏ, ꯅꯠꯇ꯭ꯔꯥ? ꯂꯥꯏꯅꯥ ꯇꯤꯟꯅꯥ ꯌꯥꯝ ꯊꯣꯛꯑꯀꯥꯟꯗ ꯁꯥ ꯉꯥ ꯌꯥꯝ ꯆꯥꯕ ꯌꯥꯗꯦ꯫ ꯐꯤꯒ ꯍꯣꯡꯕ ꯅꯪꯗ꯭ꯔꯦ, ꯗ꯭ꯌꯨꯇꯤ ꯍꯜꯂꯛꯄꯁꯦ ꯌꯨꯇ꯭ꯌꯨꯕ ꯇꯧꯕꯅꯦꯅ ꯍꯦꯛꯇ ꯖꯒꯠ ꯄꯨꯝꯅꯃꯛ ꯂꯥꯡꯉꯒ ꯂꯩꯔꯝꯃꯦ꯫ ꯆꯥꯁꯜꯂꯣ, ꯆꯥꯁꯜꯂꯣ꯫ ꯁꯦ, ꯆꯥꯔꯣꯁꯦ꯫ ꯅꯍꯥꯟꯈꯩ ꯆꯥꯕ ꯗꯦꯜꯂꯤꯗ ꯐꯪꯗꯕ ꯃꯌꯥꯝꯗꯣ ꯃꯅꯤꯄꯨꯔꯒꯤ ꯄꯣꯔꯛꯏ ꯉꯥꯏꯗ ꯆꯥꯍꯧꯔꯣ, ꯒꯤ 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 ꯅꯝꯗꯅ, ꯅꯁꯝ ꯅꯅꯥ ꯍꯨꯒꯠꯇꯅ꯫ ꯀꯅꯥꯅꯣ ꯁꯤꯔꯥ? ꯁꯤ ꯀꯩ ꯃꯌꯥꯡꯇꯣꯟ ꯕꯣꯔꯥꯔꯥ? ꯍꯥꯎꯋꯦ, ꯁꯤꯗꯤ ꯌꯥꯝ ꯅꯝꯊꯤ꯫ ꯍꯥꯎꯋꯦ, ꯅꯪ ꯀꯥꯡꯍꯧꯗꯤ? ꯁꯦ ꯀꯥꯡꯍꯧ ꯈꯔ ꯍꯥꯞꯆꯤꯜꯂꯛꯑꯣ꯫ ꯑꯩꯅ ꯊꯣꯡꯖꯕꯩꯔꯅꯦ ꯌꯥꯝ ꯍꯥꯎꯋꯦ꯫ ꯅꯪꯅ ꯊꯣꯡꯕꯗꯤ ꯂꯣꯏ ꯍꯥꯎꯔꯦ, ꯁꯦ ꯑꯝꯇ ꯍꯥꯎꯇꯕ ꯂꯩꯇ꯭ꯔꯦ꯫ ꯌꯥꯝ ꯍꯥꯎꯋꯦ, ꯎꯇꯤ ꯑꯣꯏꯗꯕꯁꯤꯗꯤ꯫ ꯍꯥꯎꯋꯦ, ꯍꯥꯎꯋꯦ꯫ ꯊꯨꯝꯁꯨ ꯌꯥꯝ ꯊꯥꯛꯇꯕꯅꯤꯅꯦ, ꯊꯨꯝ ꯌꯥꯝ ꯌꯥꯛꯀꯟꯕꯅꯦ꯫ ꯁꯤꯡꯖꯨꯗ ꯕꯣꯔꯥ, ꯁꯤꯡꯖꯨꯗꯤ ꯃꯣꯔꯣꯛ ꯁꯥꯕ꯭ꯔꯥ? ꯆꯥꯗ꯭ꯔꯤꯌꯦ ꯑꯩꯗꯤ꯫ ꯏꯕꯥꯅꯤ ꯆꯥ ꯉꯝꯗ꯭ꯔꯦ꯫ ꯀꯩꯒꯤ? ꯃꯣꯔꯣꯛ ꯁꯥꯃꯟꯗꯅ ꯁꯤꯡꯖꯨꯗꯣ꯫ ꯁꯤꯡꯖꯨ ꯄꯥꯡꯉꯕꯅꯦ, ꯁꯤꯁꯨ ꯆꯥꯗ꯭ꯔꯦ ꯌꯥꯝ꯫ ꯃꯣꯔꯣꯛ ꯁꯥꯏꯌꯦꯕ꯫ ꯂꯩꯁꯥꯕꯤꯗ ꯁꯤꯡꯖꯨ ꯃꯣꯔꯣꯛ ꯁꯥꯏꯗꯤ ꯀꯩꯅꯣ? ꯕꯦꯕꯤ, ꯎꯇꯤ ꯆꯥꯗꯦ ꯀꯩꯒꯤꯅꯣ? ꯆꯥꯅꯤꯡꯗꯤꯌꯦ꯫ ꯆꯥ ꯍꯌꯦꯡꯅꯦ ꯅꯪ ꯃꯅꯤꯄꯨꯔꯗ ꯀꯃꯥꯏ ꯀꯃꯥꯏꯅ ꯇꯧꯍꯧꯔꯤꯒꯦ ꯅꯪ ꯉꯔꯥꯡ ꯂꯥꯛꯄꯒꯤ? ꯌꯣꯡ ꯊꯣꯛꯑꯦ꯫ ꯃꯅꯤꯄꯨꯔꯒꯤ ꯂꯥꯟꯁꯦ ꯊꯨꯅ ꯂꯣꯏꯔꯗꯤ ꯐꯒꯗꯕꯅꯤ꯫ ꯈꯪꯗꯦꯗ꯫ ꯅꯪꯅ ꯀꯩꯗꯧꯔꯒꯦ? ꯋꯥ ꯃꯆꯦꯠ ꯑꯝꯇ ꯉꯥꯡꯗꯦ, ꯋꯥ ꯉꯥꯡꯕ ꯊꯤꯡꯕ꯭ꯔꯕ? ꯁꯟ ꯊꯣꯡꯕ ꯂꯣꯏ ꯃꯤꯅ ꯍꯥꯞꯄꯛꯎꯔꯣ? ꯍꯥꯏꯔꯅꯤ ꯍꯌꯦꯡ ꯐꯨꯔꯤꯠ ꯑꯃꯨꯕ ꯂꯤꯠꯄꯤ ꯃꯁꯛ ꯐꯖꯕꯤꯁꯦ ꯋꯥ ꯑꯝꯇ ꯉꯥꯡꯗ꯭ꯔꯦꯅ꯫ ꯁꯟ ꯊꯣꯡꯕ ꯂꯣꯏ ꯍꯥꯞꯄꯛꯎꯔꯣ? ꯁꯟ ꯆꯥꯕ꯭ꯔꯥ? ꯍꯧꯖꯤꯛꯇꯤ ꯑꯩꯅ ꯁꯥ ꯉꯥ ꯆꯥꯕ ꯌꯥꯗꯦꯅ ꯍꯥꯏꯔ ꯀꯩꯅꯣ ꯇꯧꯔꯤꯕ ꯐꯤꯕꯝꯁꯤꯕꯣ? ꯑꯕꯦꯝꯃ ꯆꯥꯕ꯭ꯔꯥ? ꯆꯥꯎ, ꯆꯥꯎ꯫ ꯁꯤ ꯅꯣꯡꯃꯥꯡꯈꯥꯔꯣ ꯀꯩꯅꯣ ꯁꯤꯕꯣ? ꯍꯥꯏ ꯈꯥꯖꯕ ꯑꯃ ꯌꯥꯎꯋꯦ꯫ ꯈꯥꯃꯦꯟ ꯍꯥꯞꯄꯣ꯫ ꯈꯥꯃꯦꯟ ꯍꯥꯞꯄꯣ꯫ ꯍꯥꯎꯋꯦꯀꯣ꯫ ꯈꯥꯃꯦꯟ ꯑꯇꯥꯎꯕꯗꯣ ꯍꯥꯞꯄꯤꯔꯣ꯫ ꯀꯥꯏꯗ ꯁꯤꯔꯥ? ꯄꯠ ꯄꯠ ꯇꯥꯔꯦ꯫ ꯅꯣꯏ ꯕꯣꯔꯥꯒ ꯑꯝꯇ ꯆꯥꯗ꯭ꯔꯣ? ꯑꯩ ꯀꯩꯅꯣ ꯍꯥꯏꯗꯣ꯫ ꯍꯥꯞꯈ꯭ꯔꯒ꯫ ꯆꯥꯛꯁꯦ ꯌꯥꯝ ꯆꯥꯒꯦ ꯇꯧꯕꯅꯦ, ꯃꯨꯛꯕꯥꯡ꯫ ꯀꯩꯅꯣꯗꯣ ꯑꯝꯇ ꯍꯥꯏꯌꯣ, ꯀꯩꯑꯕ? ꯁꯤꯃꯥ ꯑꯃ ꯀꯩꯅꯣꯗꯣ꯫ ꯑꯇꯩꯗꯤ, ꯀꯩꯑꯕ ꯑꯗꯨ ꯁꯤꯃꯥꯗꯣ? ꯑꯇꯩ ꯇꯧꯁꯤꯟꯅ ꯆꯥꯏꯀꯣ, ꯏꯃꯥ ꯕꯦꯝꯃ ꯈꯛꯇꯅꯦ ꯑꯁꯦꯡꯕ ꯆꯥꯛꯈꯣꯝ ꯑꯣꯛꯏꯁꯦ꯫ ꯑꯥꯎ, ꯅꯠꯇꯤꯌꯦ꯫ ꯁꯤꯃꯥ ꯑꯃ, ꯀꯩꯑꯕ? ꯀꯩꯅꯣꯝ ꯍꯥꯏꯕꯗꯣ ꯀꯩꯑꯕ ꯑꯗꯨ ꯁꯤꯃꯥꯗꯨꯕꯣ? ꯃꯣꯝꯕꯤꯗ ꯀꯩꯅꯣꯅ ꯑꯃ ꯍꯥꯏꯕꯗꯣ, "ꯏꯃꯥ ꯅꯪ ꯆꯥꯎ" ꯍꯥꯏꯕꯗꯨꯅ ꯃꯥꯁꯦ ꯑꯝꯇ ꯍꯥꯏꯗꯅ ꯑꯗꯨꯗꯤ꯫ ꯆꯠꯁꯤꯜꯂꯨ ꯏꯃꯥ, ꯆꯠꯁꯤꯜꯂꯨ꯫ ꯆꯠꯁꯤꯜꯂꯨ ꯅꯠꯇꯦ, ꯑꯝꯇ ꯍꯥꯏꯌꯣ, ꯃꯥ ꯍꯩꯕꯅꯦ꯫ ꯏꯃꯥ ꯅꯪꯁꯨ ꯀꯣꯛ ꯆꯥꯎ꯫ ꯏꯃꯥ ꯅꯪꯁꯨ ꯀꯣꯛ ꯆꯥꯎꯅ ꯑꯃ ꯂꯩꯕꯗꯣ ꯃꯣꯃꯣ ꯁꯥꯕꯒꯤ꯫ ꯑꯥꯏ ꯀꯥꯔꯗꯀ ꯌꯥꯜꯂ ꯆꯥꯔꯦ ꯁꯤ ꯇꯨ꯫ ꯊꯕꯛ ꯇꯧꯋꯦ ꯍꯥꯏꯔꯕ? ꯊꯕꯛ ꯇꯧꯋꯦ ꯍꯥꯏꯅꯤꯡꯉꯤꯔꯕ? ꯃꯨꯛꯕꯥꯡ ꯅꯝꯕꯗ ꯃꯃꯥ ꯃꯄꯥꯒ ꯑꯝꯇ ꯆꯥꯛ ꯄꯤꯖꯗ꯭ꯔꯦꯗꯣ ꯇꯧ ꯂꯩꯔꯦ꯫ ꯅꯪ ꯑꯣꯛꯑꯕꯣ? ꯑꯣꯛꯑꯦ ꯍꯥꯏꯌꯦ꯫ ꯌꯥꯝ ꯆꯥꯗꯕ ꯌꯥꯗꯦ꯫ ꯀꯥꯡꯍꯧ ꯑꯃ ꯇꯧ꯫ ꯌꯥꯝ ꯆꯥꯁꯤꯜꯂꯨ꯫ ꯁꯤꯔꯣ? ꯅꯪ ꯆꯥꯁꯜꯂꯨꯍꯦ꯫ ꯍꯌꯦꯡ ꯃꯥ ꯆꯥꯛ ꯌꯥꯝ ꯆꯥꯗꯦꯕꯨ ꯍꯥꯏꯕꯤꯔꯛꯑꯅꯤ꯫ ꯆꯥꯛ ꯌꯥꯝ ꯆꯥꯗꯕ ꯌꯥꯗꯦ꯫ ꯃꯅꯤꯄꯨꯔ ꯂꯥꯟ ꯊꯣꯛꯏꯁꯦ ꯅꯪ ꯎꯗ꯭ꯔꯥ? ꯍꯌꯦꯡ ꯅꯪ ꯂꯥꯟ ꯃꯅꯤꯄꯨꯔꯒꯤ ꯊꯣꯛꯄꯗ ꯅꯁꯥꯗꯣ ꯀꯟꯗꯗꯤ ꯂꯩꯍꯧꯔꯗꯤ ꯀꯃꯥꯏꯅ ꯇꯧꯗꯣꯔꯤꯒꯦ? ꯃꯩꯇꯩ ꯅꯨꯄꯤ ꯊꯧꯅꯥ ꯀꯟꯒꯗꯕꯅꯤ ꯅꯠꯇ꯭ꯔꯥ? ꯆꯥꯎ, ꯆꯥꯎ, ꯆꯥꯎ꯫ ꯁꯤꯡꯖꯨꯁꯦ ꯅꯣꯏ ꯑꯃꯐꯥꯎ ꯆꯥꯗ꯭ꯔꯕ? ꯆꯥꯏꯌꯦ ꯁꯤꯡꯖꯨꯁꯦ꯫ ꯃꯣꯔꯣꯛꯇꯤ ꯈꯔ ꯁꯥꯏꯀꯣ? ꯁꯥꯗꯦ꯫ ꯈꯔ ꯁꯥꯔꯕꯨꯗꯤ ꯍꯥꯎꯕꯅꯤ꯫ ꯁꯤꯗ ꯃꯣꯔꯣꯛ ꯐꯖꯅ꯫ ꯍꯩꯃꯥ꯫ ꯇꯜꯂꯦ ꯌꯥꯝ꯫ ꯀꯩ ꯀꯝꯄ꯭ꯂꯦꯟ ꯑꯝꯇ ꯍꯥꯏꯔꯛꯑꯣ꯫ ꯇꯤꯠ ꯂꯥꯎꯋꯦ ꯍꯥꯏ, ꯆꯤꯛꯑꯦ ꯑꯣꯟꯁꯤꯜꯂꯒ ꯍꯦꯛꯇ꯫ ꯍꯥꯏꯗꯤ ꯇꯤꯠ ꯂꯥꯎ ꯍꯧꯒꯅꯤ ꯃꯥꯅ꯫ ꯃꯥꯅꯤ꯫ ꯅꯪ ꯌꯥꯝ ꯍꯧꯒꯗꯕꯅꯦ꯫ ꯃꯥꯅꯦ, ꯌꯥꯝ ꯍꯧꯒꯗꯕꯅꯦ꯫ ꯌꯥꯝ ꯖꯧ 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 ꯊꯥꯗꯒꯗꯕꯅꯦ꯫ ꯌꯥꯝ ꯍꯥꯎꯈ꯭ꯔꯦ꯫ ꯕꯦꯕꯤ, ꯎꯇꯤ ꯎꯕ ꯆꯥꯗ꯭ꯔꯦ? ꯅꯨꯡꯉꯥꯏꯇꯦ, ꯑꯉꯥꯡꯁꯦ ꯉꯁꯥꯏ ꯀꯩꯅꯣ ꯇꯧꯋꯦ꯫ ꯃꯊꯪ ꯐꯖꯅ ꯃꯤ ꯆꯥꯃꯤꯟꯅꯔꯁꯤꯀꯣ꯫ ꯃꯤ ꯄꯨꯝꯅꯃꯛꯅ ꯆꯥꯖꯅꯤꯡꯕ ꯎꯇꯤꯁꯦ ꯃꯥꯅ ꯆꯥꯕꯤꯔꯣꯏꯕ꯫ ꯆꯥꯒꯗꯕꯅꯤ ꯅꯪ꯫ ꯃꯣꯔꯣꯛ ꯁꯥꯔꯕ ꯁꯤꯡꯖꯨ ꯍꯥꯏꯕꯁꯤꯅ ꯆꯥꯏ꯫ ꯈꯪꯗꯦ꯫ ꯑꯗꯨꯅꯤ ꯆꯥꯛ ꯏꯟꯖꯥꯡ ꯆꯥꯕ ꯍꯩꯇꯦ꯫ ꯆꯥꯛ ꯏꯟꯖꯥꯡ ꯆꯥꯕ ꯍꯩꯇꯤꯌꯦ꯫ ꯅꯪ ꯃꯅꯤꯄꯨꯔꯒꯤ ꯅꯨꯄꯤ ꯅꯠꯇ꯭ꯔꯥ? ꯃꯅꯤꯄꯨꯔꯒꯤ ꯍꯤꯟꯖꯥꯡ ꯆꯥꯒꯗꯕꯅꯤ ꯅꯪ꯫ ꯅꯪ ꯁꯥꯎꯠꯀꯤ ꯅꯨꯄꯤ ꯅꯠꯇꯤꯌꯦ꯫ ꯃꯅꯤꯄꯨꯔꯒꯤ ꯅꯨꯄꯤ ꯑꯣꯏꯔꯁꯨ ꯆꯥꯕ ꯊꯛꯄ ꯃꯔꯣꯟ ꯁꯨꯗ꯭ꯔꯤ꯫ ꯃꯔꯣꯟ ꯁꯨꯗꯦꯕ꯫ ꯅꯔꯣꯟ ꯅꯔꯤꯗꯣ ꯐꯖꯅ ꯁꯨꯝꯃꯣꯏ꯫ ꯅꯔꯣꯟ ꯅꯔꯤꯗꯣ ꯐꯖꯅ ꯆꯨꯝꯃꯣ꯫ ꯀꯥꯏꯗꯩꯅꯣ ꯃꯃꯥ ꯃꯄꯥꯅ ꯃꯣꯔꯣꯛ ꯆꯥꯅꯦꯅ ꯑꯆꯝ ꯑꯔꯥꯛ ꯄꯤꯖꯔꯛꯀꯅꯤ꯫ ꯄꯨꯛ ꯅꯥꯅꯦꯅ ꯑꯗꯨ ꯇꯧꯅꯤ꯫ ꯑꯗꯨꯅ ꯆꯥꯕ ꯑꯗꯨꯒꯤ ꯁꯨꯝ ꯊꯛꯄꯗꯣ ꯀꯩꯅꯣ ꯇꯧꯕꯅꯦ꯫ ꯆꯥꯕ ꯊꯛꯄꯗꯣ ꯍꯩꯇꯕꯅꯤ ꯐꯖꯅ꯫ ꯍꯩꯇꯦꯕ꯫ ꯑꯗꯨꯒ ꯑꯩ ꯈ꯭ꯋꯥꯏꯗꯒꯤ ꯉꯛꯄ ꯑꯃꯅ ꯇꯦꯁꯇꯤ ꯑꯣꯏꯈ꯭ꯔꯦ ꯉꯁꯤ꯫ ꯎꯇꯤꯁꯦ ꯌꯥꯝ ꯁꯪꯉꯦꯀꯣ ꯉꯁꯤꯗꯤ꯫ ꯒ꯭ꯔꯤꯟ ꯑꯣꯏꯕꯁꯤꯅ ꯍꯥꯎꯁꯦ꯫ ꯁꯪꯒꯣꯝ ꯍꯥꯞꯄꯤꯔꯣ ꯁꯤꯁꯦ? ꯍꯥꯞꯄꯦ꯫ ꯍꯥꯞꯄꯦ? ꯊꯣꯡꯕꯗ ꯍꯥꯞꯄꯦ꯫ ꯍꯥꯎ, ꯑꯣꯏꯅꯝꯕ ꯑꯃ ꯌꯥꯎꯋꯦ ꯍꯥꯏꯕ꯫ ꯆꯥꯎ ꯕꯦꯕꯦ, ꯅꯪꯅ ꯏꯃꯣꯏꯅꯨ ꯆꯥꯕꯗꯧꯅ ꯁꯨꯞ ꯆꯥꯕꯗꯨꯅ ꯑꯣꯏꯕ ꯌꯥꯕ ꯅꯠꯇꯦ꯫ ꯑꯩ ꯉꯁꯥꯏ ꯆꯥꯛ ꯉꯁꯥꯏ ꯀꯩꯗꯧꯕꯩ ꯆꯥꯊꯣꯛꯑꯝꯃꯤꯅꯣ? ꯂꯥꯝꯕ ꯉꯥꯡ꯫ ꯇꯧꯕꯗꯤ ꯍꯧꯖꯤꯛ ꯆꯥꯛ ꯆꯥꯔꯤꯁꯤ ꯄꯨꯡ ꯀꯌꯥꯃꯨꯛ ꯇꯥꯔꯤꯁꯤꯕꯣ? 6 ꯇꯥꯔꯦ꯫ ꯑꯌꯨꯛꯀꯤ ꯆꯥꯛꯅꯤ ꯆꯥꯔꯤꯁꯦ ꯃꯌꯥꯝ, ꯄꯨꯡ 6 ꯇꯥꯈ꯭ꯔꯦ꯫ ꯅꯨꯡꯗꯥꯡ ꯑꯣꯏꯗꯣꯔꯦ꯫ ꯁꯤꯡꯖꯨꯁꯦ ꯈꯔ ꯆꯥꯕ ꯌꯥꯝ ꯍꯥꯎꯋꯦ꯫ ꯃꯅꯤꯄꯨꯔꯗꯗꯤ ꯃꯝꯃꯕꯅꯤ ꯌꯥꯝꯅ꯫ ꯃꯅꯤꯄꯨꯔꯗꯗꯤ ꯍꯧꯖꯤꯛꯁꯦ ꯅꯨꯡꯗꯥꯡꯋꯥꯏꯔꯝ ꯁꯟꯙꯥ ꯌꯧꯗꯣꯔꯦ, ꯙꯨꯞ ꯊꯥꯅꯗꯅ ꯑꯗꯨꯝ ꯇꯧꯅꯔꯛꯑꯗꯕꯅꯦ꯫ ꯃꯊꯪꯗ ꯑꯃꯨꯛ ꯐꯖꯅ ꯇꯧꯔꯒꯦ꯫ ꯉꯁꯤꯒꯤꯁꯤꯗꯤ ꯁꯔꯄ꯭ꯔꯥꯏꯁ ꯑꯣꯏꯅ ꯏꯃꯥꯅ ꯅꯨꯡꯁꯤꯅ ꯄꯤꯖꯅꯤꯡꯗꯅ ꯃꯥꯅ ꯈꯔ ꯂꯥꯡꯉꯝꯕꯁꯤꯒꯤ ꯑꯗꯨꯝ ꯅꯨꯡꯉꯥꯏꯕꯣꯏ ꯀꯩꯕꯣꯏ ꯅꯨꯡꯁꯤꯕꯣꯏ ꯑꯗꯨꯝ ꯑꯩꯈꯣꯏ ꯑꯗꯨꯝ ꯇꯧꯃꯤꯟꯅꯕꯩ ꯋꯥꯅꯤ꯫ ꯐꯖꯅ ꯇꯁꯦꯡꯅ ꯃꯨꯛꯕꯥꯡ ꯇꯧꯒꯦ ꯍꯥꯏꯅ ꯇꯧꯔꯛꯄ ꯅꯠꯇꯦ ꯉꯁꯤꯗꯤ꯫ ꯑꯗꯣ ꯃꯊꯪꯗꯗꯤ ꯃꯌꯥꯝ ꯐꯖꯅ ꯃꯨꯛꯕꯥꯡ ꯑꯃ ꯇꯧꯖꯔꯛꯀꯦ꯫ ꯀꯩ ꯍꯤꯟꯖꯥꯡ ꯆꯥꯔꯣꯒꯦ ꯍꯥꯏꯕꯗꯨ ꯃꯌꯥꯝ ꯀꯃꯦꯟꯇ ꯍꯥꯏꯕꯤꯔꯝꯃꯣ꯫ ꯍꯤꯟꯖꯥꯡꯁꯨ ꯌꯥꯝ ꯍꯥꯎꯋꯦ, ꯃꯅꯤꯄꯨꯔꯗꯒꯤ ꯂꯥꯛꯄ ꯑꯣꯏꯕꯒꯤꯔꯥ ꯈꯪꯗꯦ, ꯃꯅꯤꯄꯨꯔꯒꯤ ꯑꯣꯏꯔꯗꯤ ꯑꯩꯈꯣꯏ ꯄꯨꯡꯍꯥꯎꯗ ꯍꯥꯎꯔꯦ꯫ ꯑꯗꯨꯗꯤ ꯉꯁꯤꯒꯤꯗꯤ ꯃꯇꯥꯡꯁꯤꯗ ꯂꯣꯏꯁꯤꯟꯖꯔꯒꯦ꯫ ꯕꯥꯏ꯫